ꯁꯥꯔ, ꯃꯦꯟꯂꯤ ꯑꯩꯈꯣꯏꯅ ꯏꯟꯗꯤꯀꯦꯇꯔ ꯁꯤꯖꯤꯟꯅꯕꯁꯤ ꯁꯥꯔ ꯑꯩꯈꯣꯏꯗ ꯑꯗꯨꯝ ꯀꯥꯟꯅꯕꯕꯨꯗꯤ ꯂꯩ, ꯏꯟꯗꯤꯀꯦꯇꯔ ꯃꯌꯥꯝ ꯂꯩꯈ꯭ꯔꯦꯀꯣ ꯁꯥꯔ꯫ ꯑꯗꯨ ꯏꯟꯗꯤꯀꯦꯇꯔꯁꯦ ꯀꯔꯝꯕ ꯁꯥꯔ ꯍꯣꯏꯅ ꯈꯤꯇꯪ ꯐꯕ ꯏꯟꯗꯤꯀꯦꯇꯔ ꯈꯤꯇꯪ ꯑꯩꯈꯣꯏꯒꯤ ꯁꯥꯔ ꯑꯃꯨꯛꯇꯪ ꯈꯪꯖꯅꯤꯡꯉꯤꯅꯦ, ꯍꯥꯏꯕꯗꯤ ꯏꯟꯗꯤꯀꯦꯇꯔ ꯀꯔꯝꯕꯅ ꯍꯧꯖꯤꯛ ꯀꯃꯟ ꯑꯣꯏꯅ ꯃꯌꯥꯝꯅ ꯁꯤꯖꯤꯟꯅꯩꯁꯦ ꯁꯥꯔ? ꯏꯟꯗꯤꯀꯦꯇꯔꯁꯦ ꯑꯩꯈꯣꯏꯅ ꯀꯣ, ꯏꯟꯗꯤꯀꯦꯇꯔ ꯑꯗꯨꯛꯀꯤ ꯃꯇꯤꯛ ꯌꯥꯝꯅ ꯂꯩꯈꯔꯦ꯫ ꯏꯟꯗꯤꯀꯦꯇꯔꯅ ꯊꯕꯛ ꯇꯧꯔꯤꯕ ꯊꯕꯛꯁꯤꯁꯨ ꯀꯔꯤꯅꯣ ꯍꯥꯏꯔꯒꯗꯤ ꯑꯩꯈꯣꯏꯒꯤ ꯑꯦꯟꯇ꯭ꯔꯤ ꯑꯦꯟ ꯑꯦꯛꯖꯤꯠꯁꯦ, ꯍꯥꯏꯗꯤ right entry and right exit ꯃꯇꯝ ꯑꯣꯏꯔꯦ ꯍꯥꯏꯅ ꯑꯩꯈꯣꯏꯗ ꯏꯟꯗꯤꯀꯦꯠ ꯇꯧꯕꯒꯤ ꯊꯕꯛꯇꯨꯅꯦ ꯃꯣꯏꯅ ꯇꯧꯔꯤꯁꯦꯀꯣ꯫ ꯁ꯭ꯋꯥꯏꯗ ꯅꯪ ꯆꯪꯕ ꯌꯥꯔꯅꯤ, ꯁꯤꯗ ꯊꯣꯛꯄ ꯌꯥꯔꯅꯤ ꯍꯥꯏꯕꯒꯤ ꯑꯗꯨꯒꯤ ꯇꯥꯏꯞꯅꯦꯕ, ꯅꯠꯇ꯭ꯔꯥ? ꯑꯗꯣ ꯍꯥꯏꯔꯤꯕ ꯏꯟꯗꯤꯀꯦꯇꯔꯁꯤꯡꯁꯤꯒꯤ ꯑꯩꯈꯣꯏ ꯁꯨꯝ ꯀꯩꯅꯣ ꯇꯧꯔꯛꯄꯗꯅꯦ꯫ ꯑꯧ꯫ ꯑꯩꯈꯣꯏ ꯁꯨꯝ ꯊꯦꯡꯅꯔꯛꯄꯗ, ꯑꯩꯈꯣꯏ ꯁꯨꯝ, ꯍꯥꯏꯗꯤ ꯑꯩꯈꯣꯏ ꯁꯨꯝ ꯃꯇꯝ ꯈꯔ ꯊꯦꯡꯅꯔꯛꯄꯗ ꯏꯟꯗꯤꯀꯦꯇꯔꯁꯤꯡꯁꯦ ꯑꯩꯈꯣꯏꯒꯤ ꯌꯥꯝ ꯊꯦꯡꯕ ꯍꯥꯏꯇꯥꯔꯦ, ꯑꯩꯈꯣꯏꯗ ꯏꯟꯐꯣꯔꯃꯦꯁꯟ ꯌꯥꯝ ꯊꯦꯡꯕ ꯍꯥꯏꯇꯥꯔꯦꯅꯦ ꯁꯥꯔ꯫ ꯏꯟꯗꯤꯀꯦꯇꯔꯅ ꯇ꯭ꯔꯥꯟꯖꯦꯛꯁꯟꯅ ꯑꯦꯗꯚꯥꯟꯁ ꯑꯣꯏꯕꯗꯧꯅ ꯊꯦꯡꯅꯩꯌꯦꯕꯀꯣ꯫ ꯌꯦꯁ, ꯍꯣꯏ, ꯆꯨꯝꯃꯦ꯫ ꯑꯗꯨꯅ ꯑꯩꯈꯣꯏꯅ ꯇꯝꯕ ꯍꯧꯔꯛꯄ ꯃꯇꯝꯗ ꯏꯟꯗꯤꯀꯦꯇꯔ ꯈꯔꯗꯤ ꯈꯪꯗꯕ ꯌꯥꯗꯦꯀꯣ꯫ ꯏꯟꯗꯤꯀꯦꯇꯔꯁꯦ ꯀꯔꯤꯅꯣ, ꯏꯟꯗꯤꯀꯦꯇꯔꯁꯦ ꯀꯃꯥꯏꯅ ꯁꯤꯖꯤꯟꯅꯗꯣꯏꯅꯣ ꯍꯥꯏꯁꯤꯗꯤ ꯈꯪꯗꯕꯗꯤ ꯌꯥꯗꯦ ꯀꯣ꯫ ꯑꯩ ꯏꯟꯗꯤꯀꯦꯇꯔꯁꯦ ꯌꯥꯝ ꯁꯤꯖꯤꯟꯅꯔꯝꯃꯤ꯫ ꯍꯧꯖꯤꯛ ꯍꯧꯖꯤꯛ ꯑꯩꯅ ꯑꯣꯄꯟ ꯇꯧꯔꯤꯁꯤ ꯏꯟꯗꯤꯀꯦꯇꯔꯒ ꯑꯁꯤꯒ ꯑꯣꯄꯟ ꯇꯧꯕꯅꯤ꯫ ꯑꯗꯨꯕꯨ ꯑꯩꯅ ꯁꯤꯒꯤ ꯄ꯭ꯔꯥꯏꯁ ꯑꯦꯛꯁꯟꯒꯤ ꯁꯤꯒꯤ ꯇ꯭ꯔꯦꯗꯔ ꯀꯣꯔꯁ ꯍꯥꯏꯅ ꯁꯤ ꯌꯥꯎꯔꯕ ꯃꯇꯨꯡꯗꯒꯤꯗꯤ ꯑꯩ ꯏꯟꯗꯤꯀꯦꯇꯔ ꯑꯝꯇ ꯁꯤꯖꯤꯟꯅꯗ꯭ꯔꯦ ꯀꯣ꯫ ꯑꯝꯇ ꯁꯤꯖꯤꯟꯅꯗꯦ ꯍꯥꯏꯕꯗꯤ ꯌꯥꯗꯦ꯫ ꯑꯩ ꯏꯟꯗꯤꯀꯦꯇꯔ ꯑꯩꯅ ꯌꯨꯁ ꯇꯧꯔꯤꯁꯦ ꯄꯤꯚꯠ ꯄꯣꯏꯟꯠ ꯈꯛ ꯁꯤꯖꯤꯟꯅꯩ, ꯁꯄꯣꯔꯠ ꯑꯦꯟ ꯔꯦꯖꯤꯁꯇꯦꯟꯁ ꯌꯦꯡꯕꯒꯤꯀꯣ꯫ ꯑꯗꯨꯁꯨ ꯇꯉꯥꯏ ꯐꯗꯅ ꯌꯥꯎꯗ꯭ꯔꯒꯁꯨ ꯑꯩ ꯗꯤꯃꯥꯟ ꯑꯦꯟ ꯁꯄ꯭ꯂꯥꯏ ꯖꯣꯟꯗ ꯌꯦꯡꯉꯒ ꯇ꯭ꯔꯦꯗ ꯇꯧꯕꯁꯨ ꯌꯥꯏ ꯀꯣ꯫ ꯑꯗꯣ ꯗꯤꯃꯥꯟ ꯁꯄ꯭ꯂꯥꯏ ꯖꯣꯟꯗꯨ ꯅꯠꯇꯕ ꯃꯥꯒꯤ ꯁꯄꯣꯔꯠ ꯑꯦꯟ ꯔꯦꯖꯤꯁꯇꯦꯟꯁꯁꯦ ꯁꯤꯗꯁꯨ ꯁꯝꯇꯥꯏꯝꯁ ꯃꯥꯔꯀꯦꯠꯁꯦ ꯔꯤꯚꯔꯁ ꯇꯧꯈꯤꯕ ꯌꯥꯎꯋꯦꯕ ꯀꯣ꯫ ꯑꯗꯨꯅ ꯑꯗꯨꯝ ꯑꯩꯅ ꯏꯟꯗꯤꯀꯦꯇꯔ ꯃꯌꯥꯝꯁꯤꯗ ꯀꯣ ꯂꯣꯏ ꯇꯣꯛꯊꯣꯛꯑꯒ ꯑꯩꯈꯣꯏꯒꯤ ꯀꯩꯅꯣꯁꯤꯈꯛ, ꯄꯤꯚꯠ ꯄꯣꯏꯟꯠꯗꯣ, ꯄꯤꯚꯠ ꯄꯣꯏꯟꯠꯁꯤꯈꯛ ꯁꯤꯖꯤꯟꯅꯔꯒ ꯇ꯭ꯔꯦꯗ, ꯍꯥꯏꯗꯤ ꯑꯩꯅ ꯇ꯭ꯔꯦꯗ ꯇꯧꯕ ꯃꯇꯝꯗ ꯁꯤꯗꯤ ꯑꯌꯥꯝꯕ ꯃꯇꯝꯗ ꯍꯥꯞꯄꯦꯀꯣ, ꯄꯤꯚꯠ ꯄꯣꯏꯟꯠꯁꯦ꯫ ꯑꯗꯨ ꯄꯤꯚꯠ ꯄꯣꯏꯟꯠꯁꯦ ꯑꯩꯈꯣꯏꯒꯤ ꯏꯟꯇ꯭ꯔꯥꯗꯦꯗ ꯁꯤꯖꯤꯟꯅꯩꯌꯦꯕꯀꯣ, ꯑꯩꯈꯣꯏꯅ ꯁꯤꯖꯤꯟꯅ ꯀꯥꯟꯗ꯫ ꯍꯣꯏ꯫ ꯑꯗꯣ ꯏꯟꯇ꯭ꯔꯥꯗꯦ ꯇꯧꯕ ꯀꯥꯟꯗ ꯑꯩꯈꯣꯏ ꯃꯣꯔꯅꯤꯡ ꯁꯦꯛꯁꯟꯗꯒꯨꯝꯕꯗꯤ ꯃꯥꯁꯦ ꯑꯗꯨꯝ ꯑꯦꯄ꯭ꯂꯥꯏ ꯇꯧꯕꯗ ꯑꯗꯨꯝ ꯁꯤꯖꯤꯟꯅꯕ ꯅꯨꯡꯉꯥꯏ꯫ ꯑꯗꯣ ꯏꯚꯤꯅꯤꯡ ꯁꯦꯛꯁꯟꯗ ꯃꯥꯁꯦ ꯈꯤꯇꯪ ꯂꯥꯟꯅ ꯆꯠꯄꯗꯧꯅ ꯑꯩꯈꯣꯏ ꯁꯨꯝ ꯊꯦꯡꯅꯕ꯫ ꯑꯗꯣ ꯅꯣꯡꯃ ꯅꯣꯡꯃꯒꯤ ꯇ꯭ꯔꯦꯗꯇꯨꯗ ꯗꯤꯄꯦꯟ ꯇꯧꯋꯦ ꯍꯥꯏꯅꯤꯡꯉꯤ꯫ ꯏꯚꯤꯅꯤꯡ ꯁꯦꯁꯟꯗ ꯑꯩꯈꯣꯏꯅ ꯈꯤꯇꯪ ꯁꯣꯏꯔꯛꯄ ꯃꯥꯜꯂꯦ ꯀꯥꯏꯁꯦ, ꯃꯣꯔꯅꯤꯡꯗꯁꯨ ꯑꯗꯨꯝ ꯁꯣꯏꯔꯛꯄ, ꯃꯥꯅ ꯁꯣꯏꯕ ꯍꯥꯏꯁꯦ ꯀꯩꯅꯣꯗꯒꯤ ꯋꯥꯔꯤꯅꯤ ꯅꯠꯇ꯭ꯔꯥ? ꯃꯥꯅ ꯂꯩꯔꯤꯕ ꯑꯁꯤꯗ ꯁꯞꯄꯣꯔꯠ ꯂꯩꯔꯝꯃꯦ, ꯁꯤꯗ ꯔꯦꯖꯤꯁꯇꯦꯟꯁ ꯂꯩꯔꯝꯃꯦ, ꯑꯗꯨ ꯈꯤꯇꯪ ꯊꯨꯒꯥꯏꯔꯒ ꯈꯤꯇꯪ ꯀꯨꯝꯃꯨꯕ, ꯈꯤꯇꯪ ꯍꯥꯏꯒꯠꯂꯨꯕ, ꯑꯗꯨꯒꯤ ꯋꯥꯔꯤꯅꯦꯕ꯫ ꯑꯗꯨꯒꯤ ꯂꯦꯚꯦꯜꯗꯣ ꯂꯥꯛꯑꯀꯥꯟꯗ ꯑꯩꯈꯣꯏꯅ ꯎꯕ ꯌꯥꯕꯁꯨ ꯉꯁꯥꯏꯒꯤ ꯑꯗꯨꯗ ꯑꯩꯈꯣꯏꯅ ꯄ꯭ꯔꯥꯏꯁ ꯑꯦꯛꯁꯟꯗꯨꯒ ꯂꯣꯏꯅꯅ ꯄꯥꯏꯔꯒꯗꯤ ꯃꯥꯒꯤ ꯁꯄ꯭ꯂꯥꯏ ꯖꯣꯟ ꯑꯗꯨꯒ ꯗꯤꯃꯥꯟ ꯖꯣꯟꯗꯣ ꯑꯗꯨ ꯌꯦꯡꯕ ꯃꯇꯝꯗ ꯑꯗꯨꯝ ꯇꯥꯔꯛꯀꯅꯦꯕ ꯂꯣꯏꯅ ꯀꯣ꯫ ꯍꯥꯏꯗꯤ ꯁꯤꯗ ꯌꯦꯡꯁꯤ, ꯁꯤꯗ ꯃꯥꯔꯀꯦꯠꯁꯦ ꯍꯥꯏꯊꯔꯛꯑꯒ ꯁꯤꯗ ꯁꯞꯄꯣꯔꯠ ꯖꯣꯟ ꯂꯩ ꯀꯣ꯫ ꯁꯞꯄꯣꯔꯠ ꯖꯣꯟ ꯍꯥꯏꯁꯦ ꯁꯤꯗ ꯁꯞꯄꯣꯔꯠꯅꯦꯕ ꯂꯩꯔꯤꯁꯦ, ꯀꯩꯅꯣꯁꯦ ꯀꯣ, ꯁꯞꯄꯣꯔꯠꯅꯤ, ꯁꯤꯅ ꯔꯦꯖꯤꯁꯇꯦꯟꯁꯅꯤ꯫ ꯁꯞꯄꯣꯔꯠꯁꯦ ꯌꯧꯗ꯭ꯔꯤꯉꯩꯗ ꯁꯤꯗꯒꯤ ꯍꯥꯏꯒꯠꯈ꯭ꯔꯦꯕ꯫ ꯑꯗꯣ ꯑꯩꯅ ꯄꯤꯚꯠ ꯄꯣꯏꯟꯠꯇ ꯇ꯭ꯔꯦꯠ ꯇꯧꯔꯝꯕ ꯑꯣꯏꯔꯒꯗꯤ ꯑꯩꯅ ꯌꯦꯡꯗꯣꯏꯁꯦ ꯁꯤꯗ ꯂꯩꯔꯤꯁꯤ ꯁꯞꯄꯣꯔꯠꯅꯤ, ꯑꯗꯨꯗꯤ ꯁꯞꯄꯣꯔꯠꯁꯤ ꯐꯥꯎꯗꯤ ꯌꯧꯔꯛꯈꯤꯅꯤ ꯀꯥꯏꯅ ꯉꯥꯏꯔꯨꯔꯒꯗꯤ ꯑꯩ ꯁꯣꯏꯗꯣꯏꯅꯤ ꯅꯠꯇ꯭ꯔꯥ? ꯆꯨꯝꯃꯤꯀꯣ? ꯁꯤ ꯉꯥꯏꯔꯨꯔꯒꯗꯤ ꯁꯣꯏꯗꯣꯏꯅꯤ꯫ ꯑꯗꯨ ꯁꯤꯗꯒꯤ ꯃꯥꯅ ꯍꯪꯒꯠꯈ꯭ꯔꯤꯁꯦ ꯀꯔꯤꯒꯤꯅꯣ ꯍꯥꯏꯕ ꯀꯣꯏꯁꯟꯁꯦ ꯂꯥꯛꯑꯀꯥꯟꯗ ꯑꯩꯈꯣꯏꯅ ꯎꯕ ꯐꯪꯉꯤꯁꯦ ꯁꯣꯝ ꯅꯥꯀꯟꯗꯩꯁꯤꯅꯦꯕ꯫ ꯁꯤꯒꯤ ꯀꯩꯅꯣꯁꯤꯅꯦ ꯃꯥꯅ ꯇꯥꯔꯛꯑꯀꯥꯟꯗ ꯑꯥꯗꯒꯤ ꯂꯩꯔꯤꯕ ꯖꯣꯟꯁꯤꯅꯦꯕ꯫ ꯁꯤꯒꯤ ꯖꯣꯟꯁꯦ ꯌꯧꯔꯨꯕꯗꯨꯅꯦꯕ ꯍꯥꯏꯔꯛꯈ꯭ꯔꯤꯁꯦ꯫ ꯁꯨꯃꯥꯏꯅ ꯑꯩꯈꯣꯏꯅ ꯄꯤꯚꯠ ꯄꯣꯏꯟꯠꯒ ꯑꯗꯨꯒ ꯗꯤꯃꯥꯟ ꯖꯣꯟ, ꯁꯄ꯭ꯂꯥꯏ ꯖꯣꯟꯒ ꯑꯅꯤꯃꯛꯁꯤ ꯀꯣ, ꯑꯅꯤꯃꯛꯁꯤ ꯍꯥꯏꯗꯤ ꯄꯨꯜꯂꯒ ꯑꯩꯈꯣꯏ ꯃꯩꯇꯩꯂꯣꯟꯗ ꯀꯔꯤ ꯇꯨꯅ ꯆꯠꯄꯒ ꯍꯥꯏꯕꯗꯣ, ꯃꯩꯇꯩꯒꯤ ꯑꯩꯈꯣꯏꯒꯤ ꯑꯔꯤꯕ ꯂꯣꯟꯗꯀꯣ, ꯑꯗꯨꯒꯤ ꯇꯥꯏꯞꯇ ꯇꯧꯔꯒꯗꯤ ꯍꯦꯟꯅ ꯕꯦꯇꯔ ꯑꯣꯏꯒꯅꯤ ꯍꯥꯏꯅ ꯍꯥꯏꯅꯤꯡꯉꯤꯀꯣ꯫ ꯍꯣꯏ꯫ ꯑꯩꯈꯣꯏꯒꯤ ꯄ꯭ꯔꯥꯏꯁ ꯑꯦꯛꯁꯟꯗꯁꯨ ꯗꯤꯃꯥꯟ ꯖꯣꯟ ꯌꯧꯔꯀꯥꯟꯗ ꯍꯧꯖꯤꯛꯀꯤ ꯀꯩ ꯄꯤꯚꯠ ꯄꯣꯏꯟꯠꯁꯨ ꯂꯩꯔꯝ ꯇꯥꯔꯒꯗꯤ ꯑꯩꯈꯣꯏꯗ ꯍꯦꯟꯅ ꯊꯥꯖꯕꯗꯣ꯫ ꯃꯥꯅꯤ, ꯃꯥꯅꯤ꯫ ꯑꯗꯨ ꯑꯣꯏ꯫ ꯑꯗꯨ ꯄꯤꯚꯠ ꯄꯣꯏꯟꯠꯀꯤ ꯁꯞꯄꯣꯔꯠ ꯑꯦꯟ ꯔꯦꯖꯤꯁꯇꯦꯟꯁꯁꯤꯅ ꯂꯩꯔꯝꯗꯣꯏꯕ ꯃꯐꯝꯁꯦ ꯑꯩꯈꯣꯏꯒꯤ ꯄ꯭ꯔꯥꯏꯁ ꯑꯦꯛꯁꯟꯒꯤ ꯗꯤꯃꯥꯟ ꯖꯣꯟꯗ ꯁꯣꯏꯗꯅ ꯂꯩꯔꯝꯒꯅꯤ ꯅꯠꯇ꯭ꯔꯒ ꯁꯄ꯭ꯂꯥꯏ ꯖꯣꯟꯗ ꯁꯣꯏꯗꯅ ꯂꯩꯔꯝꯒꯅꯤ ꯍꯥꯏꯕꯁꯤꯗꯤ 100% ꯑꯣꯏꯗꯦ ꯅꯠꯇ꯭ꯔꯥ? ꯑꯗꯨ ꯑꯣꯏꯗꯕꯅꯤꯅ ꯀꯩꯒꯨꯝꯕ ꯃꯇꯝꯗ ꯁꯣꯏꯒꯦ ꯇꯧꯕ ꯌꯥꯎꯔꯛꯑꯦꯕ ꯃꯥꯔꯀꯦꯠꯁꯤ ꯀꯣ꯫ ꯑꯗꯨꯅ ꯑꯅꯤꯃꯛꯁꯦ ꯑꯩꯈꯣꯏꯅ ꯌꯦꯡꯕꯤꯔꯒ ꯆꯠꯂꯒꯗꯤ ꯀꯣ, ꯑꯗꯨꯗ ꯑꯩꯈꯣꯏꯒꯤ ꯀꯩꯅꯣꯁꯦ ꯍꯦꯟꯅ ꯑꯩꯈꯣꯏꯒꯤ ꯁꯛꯁꯦꯁ ꯔꯦꯠꯁꯦ ꯋꯥꯡꯕ ꯌꯥꯏ ꯍꯥꯏꯕꯁꯤꯅꯦꯕ ꯑꯩꯅ ꯑꯃꯨꯛ ꯊꯝꯅꯤꯡꯉꯤꯁꯦ꯫ ꯁꯄꯣꯁ ꯁꯤꯗꯁꯨ ꯌꯦꯡꯁꯤꯕ ꯀꯣ, ꯉꯁꯤꯗꯤ ꯋꯥꯔꯤ ꯑꯣꯏꯅ ꯁꯨꯝ ꯇꯧꯈ꯭ꯔꯁꯤꯀꯣ, ꯍꯧꯕꯁꯨ ꯊꯦꯡꯈꯔꯦ꯫ ꯃꯥꯔꯀꯦꯠꯁꯦ ꯁꯤꯗ ꯍꯥꯏꯒꯠꯂꯒ, ꯍꯥꯏꯒꯠꯂꯒ, ꯍꯥꯏꯒꯠꯂꯒ ꯃꯥꯅ ꯑꯁꯤꯐꯥꯎ ꯍꯥꯏꯒꯠꯂꯨꯔꯒ ꯇꯥꯔꯛꯏꯅꯦꯕ ꯁꯤꯗ, ꯅꯠꯇ꯭ꯔꯥ? ꯃꯥꯅ ꯁꯤꯗ ꯍꯥꯏꯒꯠꯂꯨꯏꯁꯦ ꯀꯗꯥꯏꯐꯥꯎꯅꯣ? ꯔꯦꯖꯤꯁꯇꯦꯟꯁꯇꯩꯗꯤ ꯐꯥꯎꯗꯣꯛꯎꯔꯦꯕ, ꯅꯠꯇ꯭ꯔꯥ? ꯁꯤꯒꯤ ꯃꯥꯅ ꯆꯠꯂꯨꯔꯤꯕ ꯁꯤꯒꯤ ꯍꯥꯏꯁꯦ ꯀꯣ, ꯁꯤꯒꯤ ꯍꯥꯏꯁꯦ ꯂꯦꯐ ꯁꯥꯏꯗꯇ ꯌꯦꯡꯉꯀꯥꯟꯗ ꯁꯤꯗ ꯍꯥꯏ ꯑꯃ ꯂꯩꯔꯤꯕ, ꯅꯠꯇ꯭ꯔꯥ? ꯁꯤꯒꯤ ꯍꯥꯏꯁꯤꯅꯦꯕ ꯃꯥꯅ ꯇꯆ ꯇꯧꯔꯒ ꯄꯥꯏꯊꯔꯛꯏꯁꯦ꯫ ꯁꯨꯃꯥꯏꯅ ꯑꯩꯈꯣꯏꯅ ꯄ꯭ꯔꯥꯏꯁ ꯑꯦꯛꯁꯟꯗꯗꯤ, ꯑꯗꯣ ꯄ꯭ꯔꯥꯏꯁ ꯑꯦꯛꯁꯟ ꯍꯥꯏꯔꯀꯥꯟꯗ ꯁꯤ ꯈꯛꯇ ꯅꯠꯇꯦꯀꯣ꯫ ꯄ꯭ꯔꯥꯏꯁ ꯑꯦꯛꯁꯟ ꯍꯥꯏꯔꯒꯗꯤ ꯑꯩꯈꯣꯏꯅ ꯀꯦꯟꯗꯜ ꯁꯤꯗꯩꯁꯨ ꯍꯧꯔꯕꯅꯤ ꯑꯗꯨꯝ ꯄ꯭ꯔꯥꯏꯁ ꯑꯦꯛꯁꯟ ꯀꯣ꯫ ꯁꯤ ꯃꯇꯥꯡꯗ ꯑꯩꯈꯣꯏ ꯑꯗꯨꯝ ꯅꯩꯅꯔꯛꯈꯤꯅꯤ꯫ ꯑꯅꯧꯕ ꯑꯉꯥꯡꯁꯤꯡ ꯌꯥꯝꯅ, ꯍꯥꯏꯗꯤ, ꯀꯔꯤꯅꯣ ꯑꯩꯈꯣꯏ ꯒ꯭ꯌꯥꯟ ꯑꯃ ꯇꯥꯗ꯭ꯔꯦ ꯍꯥꯏꯅ ꯈꯟꯕ ꯈꯣꯠꯄ ꯀꯩꯝꯇ ꯇꯧꯕꯤꯅꯨꯀꯣ꯫ ꯍꯥꯏꯗꯤ ꯂꯣꯏꯅ ꯑꯩꯈꯣꯏꯒꯤ ꯋꯥꯟ ꯕꯥꯏ ꯋꯥꯟ ꯅꯩꯅꯔꯛꯈꯤꯅꯦꯕ ꯂꯣꯏꯅ ꯀꯣ꯫ ꯑꯩꯅ ꯀꯩꯅꯣꯝꯇ ꯊꯝꯈꯤꯕꯅꯤꯅꯦ꯫ ꯁꯤꯂꯦꯕꯁꯀꯤ ꯇꯥꯏꯞꯇ ꯑꯩꯅ ꯑꯃ ꯁꯦꯝꯃꯒ ꯊꯝꯕꯅꯦꯕꯀꯣ꯫ ꯑꯩ ꯑꯗꯨ ꯍꯥꯡꯉꯛꯀꯦ꯫ ꯕꯦꯁꯤꯛ ꯁꯤꯗ꯫ ꯑꯣꯀꯦ꯫ ꯁꯤꯗ, ꯃꯥꯅꯦ, ꯁꯤꯗ ꯑꯣꯞꯁꯟ ꯌꯥꯎꯗꯔꯤꯕꯀꯣ꯫ ꯑꯩꯈꯣꯏ ꯀꯣꯔꯁ ꯁꯤꯗ ꯇꯝꯗꯣꯏꯁꯦ ꯁ꯭ꯇꯣꯛ ꯃꯥꯔꯀꯦꯠ ꯀꯔꯤꯅꯣ ꯁꯤꯗ ꯑꯩꯈꯣꯏ ꯅꯨꯡꯇꯤꯒꯤ ꯋꯥꯔꯤ ꯁꯥꯔ ꯂꯩꯔꯦ ꯅꯠꯇ꯭ꯔꯥ? ꯑꯗꯩ ꯕꯥꯌꯔ ꯁꯦꯂꯔꯁꯤꯁꯨ ꯑꯩꯈꯣꯏ ꯈꯪꯉꯦ, ꯇ꯭ꯔꯦꯗ ꯇꯥꯏꯞ ꯍꯥꯏꯕ ꯑꯃ ꯂꯥꯛꯈꯤꯅꯤ ꯀꯣ꯫ ꯁ꯭ꯇꯣꯛ ꯃꯥꯔꯀꯦꯠꯁꯤꯗ ꯑꯩꯈꯣꯏꯅ ꯐꯥꯏꯟ ꯑꯥꯎꯠ ꯇꯧꯅꯕ ꯍꯣꯠꯅꯒꯅꯤ right entry and right exit꯫ Right entry and right exit ꯍꯥꯏꯁꯦ ꯀꯔꯤꯅꯣ ꯁꯤ ꯑꯩꯈꯣꯏ ꯌꯦꯡꯃꯤꯟꯅꯅꯤ ꯄꯨꯟꯅꯀꯣ꯫ Right entry and right exit, right entry and right exitꯁꯤꯅꯦꯕ ꯈ꯭ꯋꯥꯏꯗꯒꯤ ꯃꯦꯟ ꯄꯣꯏꯟ꯫ ꯑꯩꯈꯣꯏꯅ ꯍꯌꯦꯡ ꯇꯨꯡ ꯀꯣꯏꯅ ꯑꯩꯒꯤ ꯂꯥꯏꯐꯀꯤ ꯑꯣꯏꯅ ꯂꯩꯍꯧꯗꯣꯏꯁꯦ ꯁꯤꯒꯤ ꯄꯣꯏꯟ ꯑꯅꯤꯁꯦ ꯐꯪꯅꯅꯕ ꯍꯣꯠꯅꯕꯗꯨꯅꯦꯕ ꯑꯩꯈꯣꯏꯅ ꯍꯦꯟꯅ ꯍꯦꯟꯅ ꯑꯦꯀꯨꯔꯦꯁꯤ ꯑꯣꯏꯕ, ꯍꯥꯏ ꯑꯦꯀꯨꯔꯦꯁꯤ ꯔꯦꯠꯁꯦ ꯊꯤꯅꯅꯕ ꯍꯣꯠꯅꯗꯣꯏꯗꯣ ꯁꯤꯒꯤ ꯑꯅꯤꯁꯤꯅꯦꯕ, ꯔꯥꯏꯠ ꯑꯦꯟꯇ꯭ꯔꯤ, ꯔꯥꯏꯠ ꯑꯦꯛꯖꯤꯠ꯫ ꯏꯟꯗꯤꯀꯦꯇꯔꯁꯀꯤ ꯃꯇꯦꯡ ꯂꯧꯔꯒ ꯑꯩꯈꯣꯏꯅ ꯊꯤꯕ ꯌꯥꯏ꯫ ꯇꯦꯛꯅꯤꯀꯦꯜ ꯑꯦꯅꯥꯂꯥꯏꯁꯤꯁꯇ ꯄ꯭ꯔꯥꯏꯁ ꯑꯦꯛꯁꯟꯒꯤ ꯃꯇꯨꯡ ꯏꯟꯅ ꯅꯩꯅꯔꯒ ꯑꯩꯈꯣꯏꯅ ꯁꯤ ꯄꯨꯊꯣꯛꯅꯕ ꯍꯣꯠꯅꯕ ꯌꯥꯏ꯫ ꯃꯈꯜ ꯃꯈꯜꯒꯤ ꯏꯁꯇ꯭ꯔꯦꯇꯦꯖꯤꯁ ꯀꯣ, ꯇꯣꯉꯥꯟ ꯇꯣꯉꯥꯟꯕ ꯑꯣꯖꯥꯗꯒꯤ ꯇꯝꯃꯒ, ꯂꯧꯔꯒ, ꯄꯥꯔꯒ, ꯌꯨꯇ꯭ꯌꯨꯕꯇꯒꯤ ꯌꯦꯡꯉꯒ ꯀꯩꯗꯧꯔꯒ ꯑꯩꯒꯤ ꯍꯦꯟꯅ ꯆꯥꯟꯅꯕ, ꯑꯩꯒꯤ ꯍꯥꯏ ꯑꯦꯀꯨꯔꯦꯁꯤ ꯑꯣꯏꯕ ꯏꯁꯇ꯭ꯔꯦꯇꯦꯖꯤꯁꯇꯣ ꯀꯣ, ꯊꯤꯔꯒ ꯑꯩꯈꯣꯏꯅ ꯑꯗꯨꯗ ꯑꯩꯅ ꯐꯪꯅꯕ ꯍꯣꯠꯅꯗꯣꯏꯗꯣ ꯀꯔꯤꯅꯣ ꯍꯥꯏꯔꯒꯗꯤ ꯁꯤꯒꯤ ꯔꯥꯏꯠ ꯑꯦꯟꯇ꯭ꯔꯤꯁꯤꯅꯦꯕ꯫ Right entry and right exit. ꯁꯤꯅ ꯑꯩꯈꯣꯏꯒꯤ ꯁ꯭ꯇꯣꯛ ꯃꯥꯔꯀꯦꯠꯇ ꯅꯠꯇ꯭ꯔꯒꯅ ꯐꯣꯔꯦꯛꯁꯇ ꯀꯣ, ꯑꯗꯩꯗꯤ ꯑꯩꯈꯣꯏꯒꯤ ꯀꯣꯃꯣꯗꯤꯇꯤ ꯃꯥꯔꯀꯦꯠꯇ, ꯗꯦꯔꯤꯚꯦꯇꯤꯚ ꯃꯥꯔꯀꯦꯠꯇ ꯀꯣ, ꯀ꯭ꯔꯤꯞꯇꯣ ꯀꯔꯦꯟꯁꯤꯒꯤ ꯃꯥꯔꯀꯦꯠꯇ ꯑꯩꯈꯣꯏꯅ ꯇ꯭ꯔꯦꯗ ꯇꯧꯕꯗ ꯈ꯭ꯋꯥꯏꯗꯒꯤ ꯃꯦꯟ ꯏꯝꯄꯣꯔꯇꯦꯟꯁꯦ ꯁꯤꯒꯤ ꯑꯅꯤꯁꯤꯅꯤ ꯀꯣ꯫ ꯁꯤꯒꯤ ꯑꯅꯤꯁꯤꯅꯦ ꯑꯩꯈꯣꯏꯅ ꯄꯨꯟꯁꯤ ꯆꯨꯞꯄꯒꯤ ꯇꯧꯔꯒ ꯂꯩꯍꯧꯗꯣꯏꯁꯦꯀꯣ꯫ ꯁꯤꯁꯤꯃ꯫ ꯑꯗꯨꯒꯤ ꯃꯊꯛꯇ ꯏꯟꯗꯤꯌꯥꯟ ꯁ꯭ꯇꯣꯛ ꯃꯥꯔꯀꯦꯠꯀꯤꯁꯤꯗ ꯐꯟꯗꯥꯃꯦꯟꯇꯦꯜ ꯁꯥꯔ, ꯁꯤꯒꯤ ꯁꯤꯂꯦꯕꯁꯁꯦ, ꯁꯥꯔ, ꯍꯥꯎ꯫ ꯁꯤꯒꯤ ꯁꯤꯂꯦꯕꯁꯁꯦ ꯑꯩꯈꯣꯏ ꯋꯥꯆꯦꯞꯇ ꯊꯥꯔꯛꯄ ꯌꯥꯒꯗ꯭ꯔꯥ? ꯑꯧ, ꯌꯥꯅꯤ, ꯌꯥꯅꯤ, ꯑꯩ ꯊꯥꯔꯛꯀꯦ꯫ ꯁꯤ ꯈꯤꯇꯪꯈꯛ ꯑꯩ ꯁꯦꯝꯗꯣꯔꯛꯈꯤꯒꯦ꯫ ꯁꯤꯗ ꯑꯩꯈꯣꯏꯒꯤ ꯁꯤꯗ ꯑꯣꯞꯁꯟꯒꯤ ꯌꯥꯎꯗꯔꯤꯕꯀꯣ꯫ ꯑꯣꯞꯁꯟ ꯀꯩꯀꯥꯁꯨ ꯍꯥꯞꯆꯤꯜꯂꯒ ꯑꯩ ꯄꯨꯂꯞ ꯁꯦꯝꯃꯒ ꯊꯥꯔꯛꯀꯦ꯫ ꯑꯩꯅ ꯀꯣꯔꯁ ꯗ꯭ꯌꯨꯔꯦꯁꯟꯗꯣ 20 ꯗꯦꯖꯃꯨꯛ ꯍꯥꯏꯕꯗꯣ ꯁꯤꯗꯗꯤ 11 ꯈꯛꯇ ꯑꯣꯏꯔꯤꯕꯅꯦꯕ ꯑꯗꯣ ꯀꯣ꯫ 20 ꯗꯦꯖꯀꯤ ꯑꯩꯅ ꯁꯤꯗ ꯍꯥꯞꯅꯤꯡꯕ ꯈꯔ ꯂꯩꯔꯤ, ꯑꯗꯣ ꯍꯥꯞꯆꯤꯜꯂꯒ ꯀꯣ, ꯑꯗꯨꯒ ꯃꯣꯗꯤꯐꯥꯏ ꯇꯧꯊꯣꯛꯑꯒ ꯑꯩ ꯊꯥꯔꯛꯀꯦ ꯄꯨꯟꯅꯀꯣ꯫ ꯑꯗꯣ ꯑꯩꯈꯣꯏꯅ ꯅꯩꯅꯗꯣꯏꯁꯦ ꯁꯤꯌꯥꯔ ꯍꯣꯜꯗꯔꯁꯤ ꯑꯗꯨꯝ ꯂꯥꯛꯆꯔꯅꯤ꯫ ꯐꯟꯗꯥꯃꯦꯟꯇꯦꯜ ꯑꯦꯅꯥꯂꯥꯏꯁꯤꯁ, ꯇꯦꯛꯅꯤꯀꯦꯜ ꯑꯦꯅꯥꯂꯥꯏꯁꯤꯁꯁꯦ ꯈꯪꯅꯕ ꯍꯣꯠꯅꯔꯛꯑꯅꯤ꯫ ꯁꯣꯔꯠ ꯂꯣꯡ ꯇꯥꯔꯝ ꯏꯟꯚꯦꯁꯠꯃꯦꯟ ꯀꯣ, ꯁ꯭ꯇꯣꯛꯀꯤ ꯗꯤꯕꯤꯗꯦꯟ ꯀꯣ, IPO, initial public offering, ꯁꯤ ꯃꯌꯥꯝꯁꯦ ꯑꯩꯈꯣꯏ ꯈꯪꯅꯕ ꯍꯣꯠꯅꯒꯅꯤ ꯂꯣꯏꯅꯀꯣ, ꯈꯪꯁꯨ ꯈꯪꯒꯅꯤ ꯌꯥꯝ ꯂꯥꯏꯅꯀꯣ꯫ ꯑꯗꯩꯗꯤ ꯄ꯭ꯔꯥꯏꯁꯀꯤ ꯃꯨꯚꯃꯦꯟ ꯀꯣ, ꯑꯗꯨꯒ ꯄ꯭ꯔꯥꯏꯁꯀꯤ ꯑꯦꯛꯁꯟ, ꯄ꯭ꯔꯥꯏꯁꯀꯤ ꯑꯦꯛꯁꯟꯒꯤ ꯃꯇꯨꯡ ꯏꯟꯅ ꯄ꯭ꯔꯥꯏꯁꯀꯤ ꯃꯨꯚꯃꯦꯟꯁꯦ ꯂꯥꯛꯄꯅꯦꯕꯀꯣ꯫ ꯃꯌꯥꯝ ꯐꯣꯟ ꯈꯛꯇ ꯂꯧꯈꯠꯀꯦꯀꯣ꯫ ꯍꯜꯂꯣ, ꯏꯗꯣꯝꯆꯥ꯫ ꯑꯧ, ꯂꯥꯛꯀꯦ ꯇꯧꯕꯅꯦ꯫ ꯅꯣꯡꯗꯣ ꯀꯃꯥꯏꯅ ꯇꯧꯔꯤꯒꯦ ꯃꯌꯥꯝꯗꯨꯕꯣ? ꯑꯣ, ꯑꯗꯨꯗꯤ ꯑꯩ ꯀꯥꯔꯛꯑꯒꯦ꯫ ꯍꯣꯏ, ꯍꯣꯏ, ꯍꯣꯏ꯫ ꯄ꯭ꯔꯥꯏꯁ ꯑꯦꯛꯁꯟꯁꯤꯒꯤ ꯃꯇꯨꯡ ꯏꯟꯅ ꯑꯩꯈꯣꯏ ꯄ꯭ꯔꯥꯏꯁ ꯃꯨꯚꯃꯦꯟꯁꯦ ꯂꯥꯛꯇꯣꯏꯅꯤ ꯀꯣ꯫ ꯑꯗꯨꯒ chart and chart type, chart and chart ꯇꯥꯏꯞꯁꯤꯅ ꯀꯩꯅꯣ, ꯆꯥꯔꯠꯁꯤꯅ ꯀꯔꯤꯅꯣ ꯂꯥꯛꯇꯣꯏꯁꯦ? ꯑꯩꯈꯣꯏꯒꯤ ꯄ꯭ꯔꯥꯏꯁ ꯑꯦꯛꯁꯟꯁꯤꯅ ꯄꯨꯔꯒ ꯂꯥꯛꯏꯕ ꯄ꯭ꯔꯥꯏꯁꯀꯤ ꯃꯨꯚꯃꯦꯟꯁꯦ ꯒ꯭ꯔꯥꯐꯤꯀꯦꯂꯤ ꯔꯤꯄ꯭ꯔꯖꯦꯟ ꯇꯧꯕꯤꯔꯛꯇꯣꯏꯅꯤ ꯆꯥꯔꯠꯁꯤꯅꯀꯣ꯫ ꯁꯤ ꯃꯇꯥꯡꯁꯦ ꯑꯩꯈꯣꯏ ꯐꯖꯅ ꯑꯗꯨꯝ ꯃꯃꯨꯠ ꯇꯥꯅ ꯅꯩꯅꯅꯤꯀꯣ꯫ ꯆꯥꯔꯠ ꯇꯥꯏꯞꯁꯤꯒꯤ ꯁꯤ ꯂꯥꯛꯑꯕ ꯃꯇꯨꯡꯗ ꯀꯦꯟꯗꯜꯁ꯭ꯇꯤꯛ ꯍꯥꯏꯕ ꯑꯃ ꯂꯥꯛꯀꯅꯤ꯫ ꯀꯦꯟꯗꯜꯁ꯭ꯇꯤꯛꯀꯤ ꯕꯦꯁꯤꯛꯇꯒꯤ ꯑꯩꯈꯣꯏ ꯌꯦꯡꯒꯅꯤꯀꯣ꯫ ꯃꯥꯒꯤ ꯐꯣꯔ ꯄ꯭ꯔꯥꯏꯁ ꯀꯝꯄꯣꯅꯦꯟꯁ ꯂꯩ ꯍꯥꯏꯔꯤꯁꯤꯅ ꯂꯣꯏ ꯌꯦꯡꯒꯅꯤ꯫ ꯑꯗꯨꯒ ꯁꯤꯒꯤ ꯆꯥꯔꯠ ꯇꯥꯏꯞ ꯍꯥꯏꯕꯁꯤꯗ ꯑꯩꯈꯣꯏ ꯀꯦꯟꯗꯜꯁ꯭ꯇꯤꯛ ꯆꯥꯔꯠ ꯍꯥꯏꯕ ꯑꯃꯁꯨ ꯌꯦꯡꯃꯤꯟꯅꯅꯤ ꯀꯣ꯫ ꯔꯤꯖꯦꯛꯁꯟ ꯖꯣꯟ ꯍꯥꯏꯕ ꯑꯃ ꯂꯩ꯫ ꯔꯤꯖꯦꯛꯁꯟ ꯖꯣꯟꯁꯤꯗ ꯄꯤꯚꯠ ꯄꯣꯏꯟ ꯂꯩꯔꯦ, ꯁꯄꯣꯔꯠ ꯑꯦꯟ ꯔꯦꯖꯤꯁꯇꯦꯟꯁ, ꯑꯗꯨꯒ ꯗꯤꯃꯥꯟ ꯑꯦꯟ ꯁꯄ꯭ꯂꯥꯏ ꯖꯣꯟ ꯀꯣ꯫ ꯍꯥꯏꯔꯤꯁꯤꯡꯁꯦ ꯔꯤꯖꯦꯛꯁꯟ ꯖꯣꯟ ꯉꯥꯛꯇꯅꯦꯕ꯫ ꯃꯥꯔꯀꯦꯠꯁꯤꯅ ꯃꯊꯛꯂꯣꯝꯗ ꯀꯥꯔꯛꯄ ꯅꯠꯇ꯭ꯔꯒ ꯃꯥꯔꯀꯦꯠꯁꯤꯅ ꯃꯊꯛꯂꯣꯝꯗ ꯀꯨꯝꯃꯛꯄ ꯃꯇꯝꯗ ꯔꯤꯖꯦꯛ ꯇꯧꯔꯛꯀꯗꯧꯔꯤꯕ ꯃꯐꯝꯗꯨꯅꯦꯕ ꯑꯩꯈꯣꯏꯅ ꯔꯤꯖꯦꯛꯁꯟ ꯖꯣꯟ ꯍꯥꯏꯅ ꯈꯪꯅꯔꯛꯏꯁꯦꯀꯣ꯫ ꯁꯤ ꯑꯩꯈꯣꯏ ꯐꯖꯅ ꯅꯩꯅꯒꯅꯤꯀꯣ꯫ ꯑꯗꯩꯗꯤ ꯑꯩꯈꯣꯏ ꯏꯟꯗꯤꯀꯦꯇꯔꯁꯇ ꯃꯣꯔꯅꯤꯡ ꯁ꯭ꯇꯥꯔ, ꯏꯚꯤꯅꯤꯡ ꯁ꯭ꯇꯥꯔ ꯀꯣ, ꯑꯗꯩꯗꯤ ꯍꯦꯃꯔ, ꯏꯟꯚꯔꯇꯦꯠ ꯍꯦꯃꯔ, ꯍꯦꯡꯒꯤꯡ ꯃꯦꯟ ꯀꯣ, ꯃꯌꯥꯝ ꯑꯃ ꯁꯨꯃꯥꯏꯅ ꯂꯩꯈꯔꯦ꯫ ꯁꯤ ꯂꯣꯏꯅ ꯅꯩꯅꯒꯅꯤ꯫ ꯑꯗꯨꯒ ꯑꯩꯒꯤ ꯑꯣꯏꯅ ꯈ꯭ꯋꯥꯏꯗꯒꯤ ꯕꯦꯁ ꯑꯣꯏꯕ ꯁ꯭ꯇ꯭ꯔꯦꯇꯦꯖꯤꯁ ꯀꯣ, ꯃꯥꯁꯇꯔ ꯀꯦꯟꯗꯜ ꯁꯦꯇꯞ ꯍꯥꯏꯕ ꯑꯃ ꯂꯩ꯫ ꯑꯩ ꯃꯌꯥꯝꯗ ꯐꯖꯅ ꯇꯥꯛꯀꯅꯤ, ꯃꯌꯥꯝ ꯐꯖꯅ ꯈꯪꯍꯟꯒꯅꯤꯀꯣ, ꯃꯌꯥꯝꯅꯁꯨ ꯑꯗꯨꯝ ꯄꯥꯝꯒꯅꯤꯕ꯫ ꯌꯥꯝꯅ ꯑꯦꯀꯨꯔꯦꯁꯤ ꯋꯥꯡꯕ ꯀꯩꯅꯣꯅꯤꯀꯣ, ꯃꯥꯁꯇꯔ ꯀꯦꯟꯗꯜꯒꯤ ꯁꯦꯇꯞꯁꯦ꯫ ꯑꯗꯨꯒ ꯃꯨꯚꯤꯡ ꯑꯦꯚꯔꯦꯖꯇ ꯑꯩꯈꯣꯏꯒꯤ ꯃꯨꯚꯤꯡ ꯑꯦꯚꯔꯦꯖ ꯀꯣ, ꯊ꯭ꯔꯤ ꯃꯨꯚꯤꯡ ꯑꯦꯚꯔꯦꯖꯀꯤ ꯁꯦꯇꯞ ꯑꯃ ꯂꯩꯔꯤꯕ ꯀꯣ, ꯑꯗꯨꯁꯨ ꯑꯩ ꯃꯌꯥꯝꯗ ꯑꯗꯨꯝ ꯇꯥꯛꯀꯦ ꯀꯣ꯫ ꯑꯗꯩꯗꯤ ꯕꯦꯁ ꯇꯥꯏꯝ ꯐ꯭ꯔꯦꯝ ꯀꯣ, ꯁꯨꯄꯔ ꯇ꯭ꯔꯦꯟ ꯏꯟꯗꯤꯀꯦꯇꯔ, ꯁꯤꯒꯤ ꯈ꯭ꯋꯥꯏꯗꯒꯤ ꯕꯦꯁ ꯑꯣꯏꯕ ꯇꯥꯏꯝ ꯐ꯭ꯔꯦꯝꯁꯦ ꯀꯔꯝꯕꯅꯣ ꯌꯦꯡꯁꯦ꯫ RSI ꯌꯦꯡꯒꯅꯤ, ꯑꯗꯨꯒ ꯅꯦꯒꯦꯇꯤꯚ ꯑꯦꯟ ꯄꯣꯖꯤꯇꯤꯚ ꯗꯥꯏꯚꯔꯖꯦꯟꯁ ꯍꯥꯏꯁꯦ ꯀꯩꯅꯣ ꯑꯩꯈꯣꯏ ꯌꯦꯡꯃꯤꯟꯅꯒꯅꯤ ꯀꯣ꯫ RSI and RSS divergence, divergence ꯍꯥꯏꯕ ꯑꯃꯁꯨ ꯂꯥꯛꯏꯕ ꯀꯣ꯫ ꯗꯥꯏꯚꯔꯖꯦꯟꯁꯁꯤꯁꯨ ꯄꯨꯔꯥ ꯕꯦꯔꯥꯅꯤꯀꯣ, ꯑꯗꯨꯒ ꯌꯥꯝꯅ ꯃꯥꯗꯤ ꯍꯌꯦꯡ ꯌꯦꯡꯉꯀꯥꯟꯗ ꯈꯪꯒꯅꯤ꯫ ꯌꯥꯝꯅ ꯏꯟꯇꯔꯦꯁꯇꯤꯡ ꯑꯣꯏꯕ ꯇꯣꯄꯤꯛꯅꯤ ꯁꯤꯁꯨ ꯀꯣ꯫ ꯑꯗꯨꯒ ꯃꯌꯥꯝꯅ ꯌꯥꯝ ꯁꯤꯖꯤꯟꯅꯕ ꯕꯣꯂꯤꯡꯒꯔ ꯕꯦꯟ ꯑꯩꯗꯤ ꯏꯄꯥꯝ ꯄꯥꯝꯗꯦꯀꯣ꯫ ꯕꯣꯂꯤꯡꯒꯔ ꯕꯦꯟ ꯏꯟꯗꯤꯀꯦꯇꯔ ꯍꯥꯏꯗꯤ ꯃꯌꯥꯝ ꯁꯤꯖꯤꯟꯅꯕꯅꯤꯅ ꯑꯩ ꯑꯗꯨꯝ ꯇꯥꯛꯀꯅꯤ꯫ MACD, negative and positive divergence with MACD ꯀꯣ, MACD divergence ꯍꯥꯏꯕ ꯑꯃꯁꯨ ꯂꯩ꯫ ꯍꯥꯏꯔꯤꯕ ꯏꯟꯗꯤꯀꯦꯇꯔꯁꯤꯡꯁꯦ ꯀꯔꯝ ꯀꯔꯝꯕ ꯑꯩꯈꯣꯏꯒꯤ ꯆꯥꯔꯇꯤꯡ ꯁꯣꯐꯋꯦꯌꯔꯗ ꯐꯪꯕꯅꯣ ꯍꯥꯏꯕꯗꯨꯁꯨ ꯑꯩ ꯑꯗꯨꯝ ꯐꯖꯅ ꯍꯥꯏꯒꯅꯤ ꯃꯃꯨꯠ ꯇꯥꯅꯀꯣ꯫ ꯏꯆꯤꯃꯣꯀꯨ ꯀ꯭ꯂꯥꯎꯗ ꯏꯟꯗꯤꯀꯦꯇꯔ, ꯖꯄꯥꯅꯤꯁꯀꯤ ꯏꯟꯗꯤꯀꯦꯇꯔꯅꯤ, ꯌꯥꯝ ꯁꯥꯊꯤꯕ ꯏꯟꯗꯤꯀꯦꯇꯔꯅꯤ꯫ ꯍꯥꯏꯔꯤꯕ ꯏꯟꯗꯤꯀꯦꯇꯔꯁꯤꯗ ꯑꯩꯈꯣꯏ ꯃꯥꯒꯤ ꯀꯩꯅꯣꯁꯦ ꯁꯄꯣꯔꯠ ꯑꯦꯟ ꯔꯦꯖꯤꯁꯇꯦꯟꯁ ꯌꯥꯎꯔꯅꯤ, ꯃꯥꯏ ꯃꯨꯚꯤꯡ ꯑꯦꯚꯔꯦꯖꯀꯤ ꯇꯥꯏꯞꯇ ꯌꯥꯎꯔꯅꯤ, ꯑꯗꯩꯗꯤ ꯉꯁꯤꯒꯤ 20 days before and 20 days afterꯒꯤ ꯑꯣꯏꯔꯛꯄ ꯌꯥꯕꯁꯤꯡꯁꯦ ꯑꯩꯈꯣꯏꯗ ꯍꯥꯟꯅꯅ ꯃꯥꯡꯖꯧꯅꯅ ꯑꯦꯂꯥꯔꯠ ꯄꯤꯕ ꯑꯗꯨꯒꯨꯝꯕ ꯏꯟꯗꯤꯀꯦꯇꯔꯅꯤꯀꯣ꯫ ꯁꯤꯒꯤ ꯁꯦꯇꯞ ꯑꯩꯈꯣꯏ ꯐꯖꯅ ꯇꯧꯃꯤꯟꯅꯅꯤꯀꯣ꯫ ꯚꯣꯂꯨꯝ ꯀꯔꯤꯅꯣ ꯌꯦꯡꯃꯤꯟꯅꯅꯤ, ꯚꯣꯂꯨꯝ ꯆꯥꯔꯠꯀꯤ ꯃꯇꯥꯡꯗ ꯑꯩꯈꯣꯏ ꯈꯪꯃꯤꯟꯅꯒꯅꯤꯀꯣ꯫ ꯑꯗꯨꯒ ꯂꯥꯁꯇ CPR ꯏꯟꯗꯤꯀꯦꯇꯔꯁ꯫ CPR ꯏꯟꯗꯤꯀꯦꯇꯔꯁꯦ ꯁꯤꯗ ꯑꯦꯂꯤꯒꯦꯇꯔꯁꯦ ꯍꯥꯞꯆꯤꯜꯂꯒ ꯈ꯭ꯋꯥꯏꯗꯒꯤ ꯐꯖꯕ ꯀꯩꯅꯣꯁꯤ ꯁꯦꯝꯗꯣꯏꯅꯦꯕ, ꯁ꯭ꯇ꯭ꯔꯦꯇꯦꯖꯤꯁ ꯑꯃ꯫ ꯃꯥꯔꯀꯦꯠꯁꯦ ꯑꯞ ꯇ꯭ꯔꯦꯟ ꯑꯣꯏꯕ ꯌꯥꯏ ꯅꯠꯇ꯭ꯔꯒ ꯗꯥꯎꯟ ꯇ꯭ꯔꯦꯟ ꯑꯣꯏꯕ ꯌꯥꯏ ꯍꯥꯏꯕ ꯁꯤꯒꯨꯝꯕꯀꯣ꯫ ꯁꯤꯁꯤꯅ ꯑꯩꯈꯣꯏꯒꯤ ꯕꯦꯁꯤꯛ ꯄ꯭ꯂꯁ ꯀꯩꯅꯣꯅꯤ, ꯏꯟꯗꯤꯀꯦꯇꯔꯁꯅꯤꯀꯣ꯫ ꯁꯤꯒꯤ ꯑꯃꯨꯛ ꯃꯊꯪꯗ ꯑꯩꯅ ꯁꯤꯗ ꯃꯤꯛꯁ ꯇꯧꯁꯤꯜꯂꯛꯇꯣꯏꯁꯦ ꯑꯣꯞꯁꯟ ꯑꯦꯟ ꯐ꯭ꯌꯨꯆꯔꯁꯀ ꯑꯗꯨꯒ ꯇꯦꯛꯅꯤꯀꯦꯜ ꯑꯦꯅꯥꯂꯥꯏꯁꯤꯁ ꯑꯩꯈꯣꯏꯅ ꯀꯗꯥꯏꯗ ꯇꯧꯒꯅꯤ, ꯀꯃꯥꯏꯅ ꯇꯧꯒꯅꯤ ꯍꯥꯏꯕ ꯈꯔ ꯑꯃꯒ ꯀꯣ꯫ ꯄꯨꯂꯞ 20 ꯗꯦꯖ ꯍꯥꯏꯕꯅꯤ꯫ ꯀꯩꯒꯨꯝꯕ ꯃꯇꯝꯗ ꯑꯩꯒꯤ ꯁꯦꯟꯇꯔꯁꯦ, ꯀꯩꯅꯣꯁꯦ ꯍꯥꯟꯅ ETL school of finance ꯍꯥꯏꯔꯝꯃꯤꯀꯣ, ꯑꯗꯨꯒꯤꯅꯦ ꯑꯩꯅ ETL ꯊꯝꯃꯝꯃꯤꯁꯦ꯫ ꯑꯗꯨꯒ ꯀꯩꯅꯣꯁꯦ ꯇꯧꯔꯒ ꯉꯁꯥꯏꯒꯤ ꯁꯤꯒꯤ ꯑꯣꯞꯁꯟꯗꯨꯁꯨ ꯍꯥꯞꯆꯤꯜꯂꯒ ꯑꯩ ꯁꯤ ꯐꯖꯅ ꯃꯣꯗꯤꯐꯥꯏ ꯇꯧꯊꯣꯔꯛꯈꯤꯒꯦ ꯀꯣ꯫ ꯑꯗꯨꯒ ꯑꯩꯅ ꯉꯁꯥꯏꯒꯤ ꯑꯩꯒꯤ ꯁꯤꯒꯤ ꯀꯣꯔꯁꯁꯤꯗ ꯑꯩꯅ ꯃꯌꯥꯝꯗ ꯍꯥꯏꯈꯤꯕꯗ 20 ꯗꯦꯖ ꯍꯥꯏꯕꯗꯣ, 20 ꯗꯦꯖꯇ ꯂꯣꯏꯕ ꯉꯝꯗꯕ ꯌꯥꯏꯀꯣ꯫ ꯉꯝꯗ꯭ꯔꯒꯁꯨ 20 ꯗꯦꯖ ꯁꯨꯔꯦ ꯍꯥꯏꯅ ꯇꯣꯛꯊꯣꯛꯑꯣꯏꯀꯣ꯫ ꯉꯝꯗ꯭ꯔꯒꯁꯨ ꯀꯟꯇꯤꯅ꯭ꯌꯨ ꯑꯗꯨꯝ ꯇꯧꯒꯅꯤ ꯂꯣꯏꯗ꯭ꯔꯤ ꯐꯥꯎꯕ꯫ ꯂꯣꯏꯈ꯭ꯔꯒꯁꯨ ꯑꯩ ꯍꯧꯖꯤꯛ ꯖꯨꯂꯥꯏꯅꯤ ꯀꯣ, ꯖꯨꯂꯥꯏꯒꯤ ꯕꯦꯁꯅꯦꯕ ꯍꯧꯖꯤꯛ ꯍꯧꯔꯤꯁꯦ ꯅꯠꯇ꯭ꯔꯥ? ꯑꯥꯒꯁꯇꯁꯨ ꯕꯦꯁ ꯑꯃ ꯍꯧꯒꯅꯤ꯫ ꯀꯅꯥꯒꯨꯝꯕ ꯖꯨꯂꯥꯏꯗ ꯀ꯭ꯂꯥꯁ ꯃꯤꯁ ꯑꯣꯏꯍꯧꯕꯁꯤꯡꯗꯣ ꯑꯥꯒꯁꯇꯁꯨ ꯑꯗꯨꯝ ꯌꯥꯎꯕꯤꯌꯨ, ꯁꯦꯞꯇꯦꯝꯕꯔꯗꯁꯨ ꯑꯗꯨꯝ ꯌꯥꯎꯕꯤꯌꯨ ꯀꯣ, ꯗꯤꯁꯦꯝꯕꯔꯗꯁꯨ ꯑꯗꯨꯝ ꯌꯥꯎꯕꯤꯌꯨ, ꯀꯩꯁꯨ ꯀꯥꯏꯗꯦ ꯀꯣ꯫ ꯑꯩꯒꯤꯗꯤ ꯃꯌꯥꯝ ꯍꯩꯍꯧꯕꯗꯨꯅꯦꯕ ꯑꯩꯅ ꯄꯥꯝꯃꯤꯁꯦ꯫ ꯑꯩꯅ ꯁꯨꯃꯥꯏꯅ ꯃꯌꯥꯝꯗ ꯌꯥꯝꯅ ꯍꯩꯍꯟꯅꯤꯡꯉꯤꯗꯣ, ꯈꯪꯍꯟꯅꯤꯡꯉꯤꯁꯤ ꯀꯩꯅꯣ ꯍꯥꯏꯔꯒꯗꯤ, ꯁ꯭ꯇꯣꯛ ꯃꯥꯔꯀꯦꯠꯁꯦ ꯉꯁꯤꯗꯤ ꯏꯟꯗꯤꯌꯟ ꯒꯚꯔꯟꯃꯦꯟꯠꯅ ꯏꯟꯗꯤꯌꯟꯒꯤ ꯁꯤꯇꯤꯖꯟ ꯈꯨꯗꯤꯡꯃꯛ ꯈꯪꯗꯕ ꯌꯥꯗꯦ ꯍꯥꯏꯕꯒꯤ ꯐꯣꯀꯁ ꯑꯃ ꯊꯝꯃꯛꯑꯦꯕ ꯀꯣ꯫ ꯐꯣꯀꯁꯁꯦ ꯀꯃꯥꯏꯅꯅꯣ ꯍꯥꯏꯔꯒꯗꯤ, ꯍꯧꯖꯤꯛ ꯁ꯭ꯀꯨꯜꯗꯀꯣ, ꯀ꯭ꯂꯥꯁ 9 ꯑꯦꯟ 10ꯗ ꯉꯁꯥꯏꯒꯤ ꯁ꯭ꯇꯣꯛ ꯃꯥꯔꯀꯦꯠꯁꯦ ꯁꯦꯂꯦꯕꯁꯇ ꯍꯥꯞꯆꯤꯜꯂꯛꯑꯦꯕ꯫ ꯆꯦꯞꯇꯔ ꯈꯔ ꯍꯥꯞꯆꯤꯜꯂꯛꯑꯦꯕ, ꯃꯦꯠꯁꯇ ꯍꯥꯞꯆꯤꯜꯂꯦ, ꯈꯔ ꯑꯃꯅ ꯁꯣꯁꯦꯜ ꯁꯥꯏꯟꯁꯇ ꯍꯥꯞꯆꯤꯜꯂꯦ ꯀꯣ꯫ ꯑꯗꯨ ꯅꯈꯣꯏꯅ ꯑꯍꯟꯁꯤꯡꯅ ꯁ꯭ꯇꯣꯛ ꯃꯥꯔꯀꯦꯠꯁꯤꯗꯤ ꯁꯤꯅꯤ, ꯁꯤꯅꯤ, ꯁꯤꯅꯤ ꯍꯥꯏꯔꯒꯁꯨ ꯃꯅꯤꯄꯨꯔ ꯕꯣꯔꯗ ꯁꯦꯂꯦꯕꯁꯇ ꯌꯥꯎꯁꯤꯜꯂꯛꯑꯒꯗꯤ ꯃꯗꯨ ꯑꯍꯟꯁꯤꯡꯅ ꯖꯨꯋꯥꯔ ꯁꯥꯟꯅꯕ ꯅꯠꯇ꯭ꯔꯒꯅ ꯑꯩꯈꯣꯏꯒꯤ ꯑꯗꯨꯅꯤ ꯑꯗꯨꯅꯤ ꯍꯥꯏꯕꯗꯣ ꯑꯍꯟꯁꯤꯡꯁꯨ ꯂꯥꯜꯂꯛꯀꯗꯧꯔꯤꯅꯦꯕ ꯀꯣ꯫ ꯑꯗꯨꯗꯤ ꯑꯍꯟꯁꯤꯡꯅ ꯍꯥꯏꯔꯛꯇꯣꯏꯁꯦ, "ꯑꯦ, ꯃꯗꯨ ꯖꯨꯋꯥꯔ ꯁꯥꯟꯅꯕ ꯅꯠꯇꯦ, ꯂꯥꯏꯔꯤꯛꯇ ꯌꯥꯎꯔꯤꯕꯅꯤ, ꯅꯣꯏ ꯑꯗꯨ ꯈꯪꯅꯕ ꯍꯥꯟꯅ ꯍꯣꯠꯅꯧ" ꯍꯥꯏꯔꯛꯑꯅꯦꯕ ꯀꯣ꯫ ꯑꯗꯣ ꯑꯩꯈꯣꯏ ꯈꯔ ꯈꯪꯅꯕ ꯍꯣꯠꯅꯕꯁꯤ ꯃꯊꯧ ꯇꯥꯏꯀꯣ꯫ ꯁ꯭ꯇꯣꯛ ꯃꯥꯔꯀꯦꯠꯁꯦ ꯁꯤꯗ ꯍꯥꯞꯆꯤꯜꯂꯛꯏꯁꯦ ꯀꯔꯤꯒꯤꯅꯣ ꯍꯥꯏꯔꯒꯗꯤ, ꯏꯟꯗꯤꯌꯥꯒꯤ ꯏꯖꯨꯀꯦꯁꯟ ꯁꯤꯁꯇꯦꯝꯗꯅꯦ ꯐꯥꯏꯅꯥꯟꯁꯤꯌꯦꯜ ꯏꯖꯨꯀꯦꯁꯟ ꯍꯥꯏꯕ ꯃꯃꯤꯡꯁꯦ ꯁꯨꯡꯄꯟ ꯄꯟꯗꯦ, ꯁꯨꯡꯌꯥꯎ ꯌꯥꯎꯗꯦꯕ꯫ ꯃꯦꯠꯁ ꯇꯝꯃꯦ, ꯀꯃꯔꯁ ꯇꯝꯃꯦꯀꯣ, ꯁꯥꯏꯟꯁ ꯇꯝꯃꯦ, ꯑꯥꯔꯠꯁ ꯇꯝꯃꯒ ꯑꯗꯨꯃꯥꯏꯅ ꯂꯩꯌꯦꯕ꯫ ꯑꯗꯨꯒ ꯐꯥꯏꯅꯥꯟꯁꯤꯌꯦꯜ ꯏꯖꯨꯀꯦꯁꯟ ꯀꯣ, ꯑꯩꯒꯤ ꯄꯩꯁꯥ ꯑꯔꯅꯤꯡ, ꯑꯩꯒꯤ ꯏꯟꯚꯦꯁꯃꯦꯟ, ꯁꯨꯝꯕꯁꯤꯗꯤ ꯇꯝꯃꯛꯇꯕꯗꯣ ꯑꯗꯨ ꯍꯥꯞꯆꯤꯜꯂꯛꯄꯅꯦꯕ ꯍꯧꯖꯤꯛ ꯀ꯭ꯂꯥꯁ 9, 10ꯗ꯫ ꯌꯥꯅꯤꯀꯣ ꯃꯌꯥꯝ? ꯑꯗꯣ ꯀꯣꯏꯁꯟ ꯀꯅꯥ ꯀꯅꯥ ꯀꯩꯀꯩ ꯍꯪꯅꯤꯡꯕ ꯂꯩꯔꯤꯕ ꯁꯤꯐꯥꯎꯗ? ꯁꯤ ꯂꯣꯏꯔꯕ ꯃꯇꯨꯡꯗ ꯑꯩ ꯗꯦꯔꯤꯚꯦꯇꯤꯞ ꯃꯥꯔꯀꯦꯠ ꯆꯪꯁꯤꯟꯒꯅꯤꯀꯣ, ꯍꯌꯦꯡ ꯑꯩ ꯀ꯭ꯂꯥꯁ ꯇꯧꯔꯀꯥꯟꯗꯁꯨ꯫ ꯌꯥꯔꯕꯣ ꯃꯌꯥꯝ? ꯑꯗꯣ ꯑꯩ ꯉꯁꯥꯏꯅ ꯍꯥꯏꯕꯗꯣ, ꯑꯩ ꯉꯁꯥꯏ ꯏꯂꯦꯛꯁꯟ ꯊꯣꯛꯄꯒꯤ ꯑꯁꯣꯝꯗ ꯀꯧꯔꯦ, ꯑꯩ ꯉꯁꯤꯗꯤ ꯊꯣꯛꯈ꯭ꯔꯒꯦ꯫ ꯍꯌꯦꯡꯗꯤ ꯅꯣꯡ ꯆꯨꯗꯕꯁꯨ ꯑꯣꯏꯔꯁꯅꯨ, ꯑꯗꯨꯒ ꯍꯣꯔꯦꯟ ꯄꯨꯡ 5ꯒ ꯃꯤꯅꯤꯠ 45ꯒꯤꯗꯣ ꯑꯗꯨꯗꯒꯤ ꯑꯗꯨꯝ ꯍꯧꯔꯒ ꯀꯩꯅꯣ ꯇꯧꯔꯁꯤ꯫ ꯁꯤꯒꯤ ꯁꯦꯂꯦꯕꯁꯁꯦ ꯑꯩ ꯒ꯭ꯔꯨꯞꯇ ꯑꯗꯨꯝ ꯁꯤꯌꯔ ꯇꯧꯔꯛꯀꯦ꯫